Scheduled Tribe Demand Committee of Manipur, STDCMꯅ ꯍꯟꯗꯛꯀꯤ 18ꯁꯨꯕ ꯂꯣꯛ ꯁꯚꯥ ꯃꯤꯈꯜꯗ ꯃꯤꯔꯦꯞ ꯑꯣꯏꯔꯤꯕꯁꯤꯡꯒꯤ ꯋꯥꯈꯜꯂꯣꯟ ꯈꯪꯗꯣꯛꯅꯕ ꯆꯠꯊꯈꯤꯕ ꯅꯣ your candidate ꯀꯦꯝꯄꯦꯟꯗ ꯃꯤꯔꯦꯞꯁꯤꯡꯅ ꯐꯣꯡꯗꯣꯛꯈꯤꯕ ꯋꯥꯐꯝꯁꯤꯡ ꯃꯤꯌꯥꯝꯅ ꯀꯨꯞꯅ ꯅꯩꯅꯗꯨꯅ ꯈ꯭ꯋꯥꯏꯗꯒꯤ ꯃꯇꯤꯛ ꯆꯥꯕ ꯃꯤꯔꯦꯞ ꯊꯥꯒꯠꯇꯨꯅ ꯌꯦꯜꯍꯧꯃꯤ ꯃꯩꯇꯩ ꯃꯤꯇꯩ ꯀꯟꯅꯅꯕ ꯑꯃꯗꯤ ꯃꯅꯤꯄꯨꯔ ꯀꯟꯅꯅꯕ ꯍꯣꯠꯅꯃꯤꯟꯅꯁꯤ ꯍꯥꯏꯅ STDCMꯒꯤ ꯃꯥꯏꯀꯩꯗꯒꯤ ꯐꯣꯡꯗꯣꯔꯛꯂꯤ꯫ STDCMꯅ ꯊꯥꯗꯣꯔꯛꯄ ꯆꯦꯔꯣꯜ ꯑꯃꯅ ꯍꯥꯏ, Scheduled Tribe Demand Committee of Manipur, STDCMꯒꯤ ꯂꯨꯆꯤꯡ ꯃꯈꯥꯗ ꯀꯨꯝꯖꯥ 2012ꯒꯤ ꯑꯔꯣꯏꯕ ꯁꯔꯨꯛꯇꯒꯤ ꯃꯅꯤꯄꯨꯔ ꯌꯦꯜꯍꯧ ꯐꯨꯔꯨꯞ ꯑꯃ ꯑꯣꯏꯔꯤꯕ ꯃꯩꯇꯩ ꯃꯤꯇꯩ ST list ꯌꯥꯎꯍꯟꯗꯨꯅ ꯀꯟꯁꯇꯤꯇ꯭ꯌꯨꯁꯟꯒꯤ ꯉꯥꯛꯂꯧ ꯄꯤꯌꯨ ꯍꯥꯏꯅ ꯃꯅꯤꯄꯨꯔ ꯑꯃꯗꯤ ꯏꯟꯗꯤꯌꯥ ꯂꯩꯉꯥꯛꯇ ꯇꯥꯟꯗꯨꯅ ꯂꯥꯛꯂꯤ꯫ STDCMꯒꯤ ꯃꯦꯃꯣꯔꯦꯟꯗꯝ ꯑꯃꯒꯤ ꯄꯥꯎꯈꯨꯝꯗ ꯏꯟꯗꯤꯌꯥ ꯂꯩꯉꯥꯛꯇ ꯃꯅꯤꯄꯨꯔ ꯂꯩꯉꯥꯛꯇ ꯃꯊꯧ ꯇꯥꯔꯤꯕ ꯔꯤꯀꯃꯦꯟꯗꯦꯁꯟ ꯑꯗꯨ ꯑꯆꯪꯕ ꯗꯣꯀꯨꯃꯦꯟꯠꯁꯤꯡꯒ ꯂꯣꯏꯅꯅ ꯊꯥꯔꯛꯅꯕ ꯀꯨꯝꯖꯥ 2013ꯒꯤ ꯃꯦ 29ꯗ ꯑꯍꯥꯟꯕ ꯑꯣꯏꯅ ꯈꯪꯍꯜꯂꯛꯄ ꯂꯩꯈ꯭ꯔꯦ꯫ ꯑꯗꯨꯕꯨ ꯃꯅꯤꯄꯨꯔ ꯂꯩꯉꯥꯛꯅ ꯊꯕꯛ ꯑꯃꯠꯇ ꯄꯥꯏꯈꯠꯂꯛꯇꯕꯗꯒꯤ STDCMꯅ ꯃꯤꯌꯥꯝꯒ ꯂꯣꯏꯅꯅ ꯈꯣꯡꯖꯪ ꯀꯌꯥ ꯆꯪꯁꯤꯟꯗꯨꯅ ꯃꯅꯤꯄꯨꯔ ꯂꯩꯉꯥꯛꯇ ꯔꯤꯀꯃꯦꯟꯗꯦꯁꯟ ꯊꯥꯅꯕ ꯇꯛꯁꯤꯟꯗꯨꯅ ꯂꯥꯛꯈꯤ꯫ ꯃꯅꯤꯄꯨꯔ ꯂꯩꯉꯥꯛꯇ ꯇꯛꯅꯗꯨꯅ ꯂꯥꯛꯂꯤꯉꯩ ꯆꯩꯔꯛꯇ ꯂꯨꯞ ꯑꯃꯅ ꯃꯅꯤꯄꯨꯔ ꯍꯥꯏ ꯀꯣꯔꯠꯇ ꯀꯨꯝꯖꯥ ꯏꯪ 2023ꯒꯤ ꯃꯥꯔꯆ ꯊꯥꯗ ꯔꯤꯠ ꯄꯦꯇꯤꯁꯟ ꯑꯃ ꯊꯥꯔꯨꯕꯗꯒꯤ ꯍꯥꯏ ꯀꯣꯔꯠꯇ ꯃꯅꯤꯄꯨꯔ ꯂꯩꯉꯥꯛꯇ ꯃꯊꯧ ꯇꯥꯕ ꯊꯕꯛ ꯄꯥꯏꯈꯠꯇꯨꯅ ꯔꯤꯀꯃꯦꯟꯗꯦꯁꯟ ꯊꯥꯅꯕ ꯗꯤꯔꯦꯛꯁꯟ ꯑꯃ ꯀꯨꯝꯖꯥ 2023ꯒꯤ ꯑꯦꯄ꯭ꯔꯤꯜ 19ꯗ ꯄꯤꯔꯛꯈꯤꯕ ꯄꯨꯝꯅꯃꯛꯅ ꯈꯪꯅꯔꯕ ꯑꯃꯅꯤ꯫ ꯍꯥꯏ ꯀꯣꯔꯠꯀꯤ ꯑꯣꯔꯗꯔ ꯑꯗꯨ ꯌꯥꯅꯤꯡꯗꯕ ꯐꯣꯡꯗꯣꯛꯇꯨꯅ ꯀꯨꯝꯖꯥ 2023ꯒꯤ ꯃꯦ 3ꯗ ꯑꯁꯨꯝꯅ ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯆꯠꯈꯤꯕ ꯇ꯭ꯔꯥꯏꯕꯦꯜ ꯁꯣꯂꯤꯗꯔꯤꯇꯤ ꯔꯦꯂꯤ ꯑꯃ ꯆꯠꯈꯤꯕ ꯑꯗꯨꯗ ꯈꯪꯍꯧꯗꯅ ꯆꯨꯔꯥꯆꯥꯟꯄꯨꯔ ꯗꯤꯁꯇ꯭ꯔꯤꯛꯇ ꯇꯥꯏꯅꯕꯗ ꯂꯩꯕ ꯃꯩꯇꯩ ꯈꯨꯜ ꯇꯣꯔꯕꯨꯡꯗ ꯑꯐꯕ ꯃꯈꯜꯒꯤ ꯈꯨꯠꯂꯥꯏ ꯄꯥꯏꯕ ꯀꯨꯀꯤ ꯂꯥꯜꯍꯧꯕꯅꯤ ꯆꯤꯡꯅꯕꯁꯤꯡ ꯌꯥꯎꯕ ꯀꯨꯀꯤ ꯅꯍꯥꯔꯣꯜꯁꯤꯡꯅ ꯂꯥꯟꯗꯥꯔꯛꯄ ꯑꯃꯗꯤ ꯌꯨꯝ ꯀꯩꯅꯆꯤꯡꯕ ꯃꯩ ꯊꯥꯕ ꯍꯧꯔꯛꯈꯤ꯫ ꯃꯗꯨꯗꯒꯤ ꯃꯈꯥ ꯇꯥꯅ ꯏꯔꯥꯡ ꯊꯣꯔꯛꯈꯤꯕꯗꯒꯤ ꯍꯧꯖꯤꯛ ꯐꯥꯎꯕ ꯂꯦꯞꯇ꯭ꯔꯤ꯫ ꯏꯔꯥꯡ ꯑꯁꯤꯅ ꯃꯔꯝ ꯑꯣꯏꯔꯒ STꯒꯤ ꯗꯤꯃꯥꯟꯒꯤ ꯈꯣꯡꯖꯪ ꯑꯁꯤ ꯃꯇꯝ ꯈꯔ ꯇꯞꯊꯗꯨꯅ ꯂꯥꯛꯂꯤ꯫ ꯃꯔꯛ ꯑꯁꯤꯗ 18ꯁꯨꯕ ꯂꯣꯛ ꯁꯚꯥ ꯃꯤꯈꯜꯒꯤ ꯄꯥꯡꯊꯣꯛꯅꯅꯕ ꯂꯥꯎꯊꯣꯔꯛꯈꯤ꯫ ꯐꯤꯚꯝ ꯑꯗꯨꯗ ꯃꯩꯇꯩ ꯃꯤꯇꯩ ST status ꯗꯤꯃꯥꯟ ꯑꯁꯤ ꯃꯅꯤꯄꯨꯔꯒꯤ ꯑꯃꯗꯤ ꯌꯦꯜꯍꯧꯃꯤꯁꯤꯡꯒꯤ ꯈ꯭ꯋꯥꯏꯗꯒꯤ ꯃꯔꯨꯑꯣꯏꯕ ꯋꯥꯐꯝ ꯑꯃ ꯑꯣꯏꯕꯅ ꯃꯤꯈꯜꯒꯤ ꯏꯁꯨ ꯑꯃ ꯑꯣꯏꯍꯟꯅꯅꯕ ꯊꯕꯛ ꯄꯥꯏꯈꯠꯄ ꯍꯥꯏꯅ ꯂꯦꯞꯅꯈꯤ꯫ ꯃꯗꯨꯒꯤ ꯃꯇꯨꯡ ꯏꯟꯅ ꯀꯨꯝꯖꯥ ꯏꯪ 2024ꯒꯤ ꯑꯦꯄ꯭ꯔꯤꯜ 4ꯗ ꯈ꯭ꯋꯥꯏꯔꯝꯕꯟ ꯀꯩꯊꯦꯜꯗ STDCMꯒꯤ ꯊꯧꯃꯤꯁꯤꯡꯅ ꯄꯣꯁꯇꯔ ꯀꯦꯝꯄꯦꯟ ꯑꯃ ꯍꯧꯗꯣꯛꯈꯤ꯫ ꯂꯣꯏꯅꯅ ꯃꯅꯤꯄꯨꯔ ꯃꯤꯈꯜ ꯑꯁꯤꯗ ꯆꯣꯡꯊꯣꯔꯛꯂꯤꯕ ꯀꯦꯟꯗꯤꯗꯦꯠꯁꯤꯡꯅ ꯃꯩꯇꯩ ꯃꯤꯇꯩ ST status ꯗꯤꯃꯥꯟꯒꯤ ꯋꯥꯐꯝ ꯑꯁꯤꯗ ꯀꯔꯤ ꯐꯤꯔꯦꯞ ꯂꯧꯕꯤꯔꯤꯕ ꯑꯃꯗꯤ ꯀꯔꯤꯒꯨꯝꯕ ꯚꯣꯠ ꯀꯥꯔꯒꯅ ꯄꯥꯟꯗꯝ ꯑꯁꯤ ꯐꯪꯅꯅꯕ ꯀꯔꯤ ꯄꯥꯡꯊꯣꯛꯀꯅꯤ ꯍꯥꯏꯕꯅꯆꯤꯡꯕ ꯈꯪꯗꯣꯛꯅꯅꯕ ꯑꯦꯄ꯭ꯔꯤꯜ 7ꯇꯒꯤ ꯅꯣ your candidate campaign ꯆꯠꯊꯕ ꯍꯧꯔꯛꯈꯤ꯫ ꯀꯦꯝꯄꯦꯟ ꯑꯁꯤꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯗ ꯃꯤꯔꯦꯞ ꯑꯣꯏꯔꯤꯕ ꯃꯤꯑꯣꯏ ꯃꯉꯥꯅ ꯃꯩꯇꯩ ꯃꯤꯇꯩ ST list ꯆꯜꯍꯟꯅꯅꯕ ꯍꯣꯠꯅꯒꯅꯤ ꯍꯥꯏꯕ ꯋꯥꯐꯝꯁꯤꯡ ꯐꯣꯡꯗꯣꯛꯈꯤ꯫ ꯃꯤꯔꯦꯞ ꯑꯃꯅ ꯎꯅꯕ ꯐꯪꯈꯤꯗꯦ꯫ ꯑꯗꯨꯕꯨ ꯃꯤꯔꯦꯞ ꯑꯗꯨꯅ ST ꯗꯤꯃꯥꯟ ꯑꯁꯤ ꯁꯧꯒꯠꯂꯤ꯫ ꯃꯤꯈꯜꯗ ꯃꯥꯏ ꯄꯥꯛꯂꯕꯗꯤ ꯃꯩꯇꯩ ꯃꯤꯇꯩꯅ ST list ꯆꯟꯅꯅꯕ ꯍꯣꯠꯅꯕ ꯑꯉꯝꯕ ꯊꯥꯛꯇ ꯍꯣꯠꯅꯒꯅꯤ ꯍꯥꯏꯅ ꯐꯣꯡꯗꯣꯛꯂꯛꯈꯤ꯫ ꯍꯧꯖꯤꯛ ꯀꯦꯝꯄꯦꯟꯒꯤ ꯃꯇꯝ ꯂꯣꯏꯈꯤꯕꯒ ꯂꯣꯏꯅꯅ ꯃꯤꯈꯜꯒꯤ ꯅꯨꯃꯤꯠ ꯌꯧꯁꯤꯜꯂꯛꯂꯕꯅꯤꯅ ꯃꯤꯌꯥꯝꯅ ꯃꯤꯔꯦꯞꯁꯤꯡ ꯐꯣꯡꯗꯣꯛꯈꯤꯕ ꯃꯁꯥ ꯃꯁꯥꯒꯤ ꯋꯥꯐꯝꯁꯤꯡ ꯅꯩꯅꯕꯤꯌꯨ꯫ ꯈ꯭ꯋꯥꯏꯗꯒꯤ ꯐꯒꯗꯕ ꯃꯤꯔꯦꯞ ꯑꯗꯨ ꯊꯥꯒꯠꯇꯨꯅ ꯃꯅꯤꯄꯨꯔ ꯀꯟꯅꯅꯕ ꯑꯃꯗꯤ ꯌꯦꯜꯍꯧꯃꯤꯁꯤꯡꯒꯤ ꯃꯔꯛꯇ ꯅꯨꯡꯁꯤꯅꯕꯒꯤ ꯃꯔꯤ ꯆꯦꯠꯁꯤꯟꯍꯟꯗꯨꯅ ꯑꯄꯨꯟꯕ ꯏꯪ ꯇꯞꯄ ꯆꯥꯎꯈꯠꯄ ꯃꯅꯤꯄꯨꯔ ꯑꯃ ꯑꯣꯏꯍꯟꯅꯅꯕ ꯍꯣꯠꯅꯃꯤꯟꯅꯁꯤ ꯍꯥꯏꯅ ꯆꯦꯔꯣꯜ ꯑꯁꯤꯅ ꯃꯈꯥ ꯇꯥꯔꯛꯂꯤ꯫